ꯀꯣꯔꯠꯇ ꯄꯨꯊꯣꯛꯂꯝꯗꯥꯏꯗ ꯑꯦꯀ꯭ꯌꯨꯁ ꯑꯃ ꯅꯥꯟꯊꯣꯛꯈꯤꯕꯒ ꯃꯔꯤ ꯂꯩꯅꯅ ꯄꯨꯂꯤꯁ ꯄꯥꯔꯁꯅꯦꯜ ꯃꯔꯤ ꯁꯁꯄꯦꯟ ꯇꯧꯈ꯭ꯔꯦ꯫ ꯆꯍꯤ ꯅꯧꯔꯤꯕꯤ ꯅꯨꯄꯤ ꯃꯆꯥ ꯑꯃꯗ ꯁꯦꯛꯁꯨꯑꯦꯜ ꯍꯔꯥꯁꯃꯦꯟ ꯆꯠꯊꯩ ꯍꯥꯏꯕ ꯀꯦꯁ ꯑꯃꯒ ꯃꯔꯤ ꯂꯩꯅꯅ ꯏꯝꯐꯥꯜ ꯏꯁꯀꯤ ꯋꯨꯃꯦꯟ ꯄꯨꯂꯤꯁ ꯁ꯭ꯇꯦꯁꯟꯅ ꯐꯥꯔꯒ ꯄꯨꯂꯤꯁ ꯀꯁꯇꯗꯤꯗ ꯂꯩꯔꯛꯄ ꯅꯨꯄꯥ ꯑꯃ ꯉꯔꯥꯡ ꯀꯣꯔꯠꯇ ꯄꯨꯊꯣꯛꯂꯝꯗꯥꯏꯗ ꯆꯦꯟꯈꯤꯕꯒ ꯃꯔꯤ ꯂꯩꯅꯅ ꯄꯣꯔꯣꯝꯄꯥꯠ ꯄꯨꯂꯤꯁ ꯁ꯭ꯇꯦꯁꯟꯒꯤ ꯄꯥꯔꯁꯅꯦꯜ ꯃꯔꯤ ꯊꯕꯛꯇꯒꯤ ꯁꯁꯄꯦꯟ ꯇꯧꯈ꯭ꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯄꯨꯂꯤꯁ ꯀꯁꯇꯗꯤꯗꯒꯤ ꯅꯥꯟꯊꯣꯛꯇꯨꯅ ꯆꯦꯟꯈ꯭ꯔꯕ ꯃꯤꯑꯣꯏ ꯑꯗꯨꯒꯤ ꯃꯃꯤꯡ ꯋꯥꯡꯃꯌꯨꯝ ꯁꯂꯥꯝ, ꯆꯍꯤ 23ꯅꯤ꯫ ꯃꯍꯥꯛ ꯐꯨꯟꯗ꯭ꯔꯩ ꯑꯋꯥꯡ ꯂꯩꯀꯥꯏꯗꯒꯤ ꯍꯧꯖꯤꯛꯅ ꯈꯨꯔꯥꯏ ꯍꯩꯀ꯭ꯔꯨ ꯃꯈꯣꯡ ꯃꯁꯖꯤꯗ ꯃꯃꯥꯡꯗ ꯂꯩꯕ MD ꯔꯤꯌꯥꯎꯗꯤꯟꯒꯤ ꯃꯆꯥꯅꯨꯄꯥꯅꯤ꯫ ꯄꯥꯎ ꯑꯁꯤꯅ ꯃꯈꯥ ꯇꯥꯅ ꯍꯥꯏ, ꯋꯥꯡꯃꯌꯨꯝ ꯁꯂꯥꯝ ꯈꯨꯔꯥꯏ ꯍꯩꯀ꯭ꯔꯨ ꯃꯈꯣꯡ ꯃꯁꯖꯤꯗ ꯃꯃꯥꯡꯗ ꯂꯩꯕ ꯃꯕꯣꯛꯀꯤ ꯌꯨꯝꯗ ꯄꯤꯛꯂꯤꯉꯩꯗꯒꯤ ꯂꯩꯔꯛꯄꯅꯤ꯫ ꯃꯍꯥꯛꯅ ꯍꯟꯗꯛꯇ ꯆꯍꯤ ꯅꯧꯔꯤꯕꯤ ꯅꯨꯄꯤ ꯑꯃ ꯄꯨꯔꯛꯈꯤ꯫ ꯅꯨꯄꯤ ꯑꯗꯨꯒꯤ ꯏꯃꯨꯡ ꯃꯅꯨꯡꯒꯤ ꯃꯤꯑꯣꯏꯁꯤꯡꯅ ꯆꯍꯤ ꯅꯧꯔꯤꯕ ꯑꯉꯥꯡꯗ ꯁꯦꯛꯁꯨꯑꯦꯜ ꯍꯔꯥꯁꯃꯦꯟ ꯆꯠꯊꯔꯦ ꯍꯥꯏꯗꯨꯅ ꯃꯍꯥꯛꯀꯤ ꯃꯊꯛꯇ ꯄꯨꯂꯤꯁꯇ ꯋꯥꯀꯠꯂꯛꯈꯤꯕꯅꯤ꯫ ꯋꯥꯀꯠ ꯑꯗꯨꯒꯤ ꯃꯇꯨꯡ ꯏꯟꯅ ꯏꯝꯐꯥꯜ ꯏꯁ ꯋꯨꯃꯦꯟ ꯄꯨꯂꯤꯁ ꯁ꯭ꯇꯦꯁꯟꯅ ꯂꯧꯈꯠꯄ FIR 19, clause 9 of 2023 WPS IA under section 376 IPCꯒꯤ ꯃꯈꯥꯗ ꯃꯍꯥꯛ ꯐꯥꯔꯒ ꯄꯨꯂꯤꯁ ꯀꯁꯇꯗꯤ ꯔꯤꯃꯥꯟ ꯂꯧꯔꯒ ꯄꯨꯂꯤꯁ ꯁ꯭ꯇꯦꯁꯟꯗ ꯊꯝꯂꯛꯈꯤꯕꯅꯤ꯫ ꯄꯨꯂꯤꯁ ꯀꯁꯇꯗꯤꯗ ꯂꯩꯔꯛꯈꯤꯕ ꯋꯥꯡꯃꯌꯨꯝ ꯁꯂꯥꯝ ꯉꯔꯥꯡ ꯀꯣꯔꯠꯇ ꯄꯨꯊꯣꯛꯅꯅꯕ ꯊꯧꯔꯥꯡ ꯇꯧꯔꯛꯄꯗ ꯃꯍꯥꯛ ꯊꯤꯕ ꯈꯪꯂꯛꯈꯤꯗꯕꯅꯤ꯫ ꯗꯤꯁꯇ꯭ꯔꯤꯛ ꯑꯁꯤꯒꯤ ꯄꯨꯂꯤꯁ ꯄꯥꯔꯁꯅꯦꯜꯁꯤꯡꯅ ꯃꯐꯝ ꯀꯌꯥꯗ ꯃꯍꯥꯛꯄꯨ ꯊꯤꯕ ꯐꯪꯈꯤꯗꯦ꯫ ꯃꯗꯨꯅ ꯃꯔꯝ ꯑꯣꯏꯔꯒ ꯀꯣꯔꯠꯇ ꯄꯨꯊꯣꯛꯄ ꯉꯝꯗꯕꯗꯒꯤ ꯃꯊꯧꯗ ꯊꯧꯁꯥꯗꯕꯅꯤ ꯍꯥꯏꯕ ꯄꯨꯂꯤꯁ ꯄꯥꯔꯁꯅꯦꯜ ꯃꯔꯤ ꯊꯕꯛꯇꯒꯤ ꯁꯁꯄꯦꯟ ꯇꯧꯈꯤꯕꯅꯤ꯫ ꯆꯞ ꯆꯥꯕ ꯀꯟꯐꯔꯝ ꯇꯧꯕ ꯉꯝꯗꯕ ꯄꯥꯎ ꯑꯃꯅ ꯍꯥꯏ, ꯑꯦꯀ꯭ꯌꯨꯁ ꯑꯁꯤ ꯒꯥꯟꯙꯤ ꯖꯌꯟꯇꯤ ꯅꯨꯃꯤꯠꯇ ꯄꯨꯂꯤꯁ ꯄꯥꯔꯁꯅꯦꯜꯁꯤꯡꯒ ꯂꯣꯏꯅꯅ ꯂꯝꯇꯨ ꯁꯦꯡꯕꯗ ꯁꯔꯨꯛ ꯌꯥꯈꯤ꯫ ꯃꯍꯥꯛꯄꯨ ꯊꯥꯖꯕ ꯑꯃꯁꯨꯡ ꯃꯍꯥꯛꯀꯤ ꯃꯊꯧ ꯃꯁꯛ ꯈꯪꯕ ꯃꯇꯧꯗꯨꯗ ꯂꯣꯀꯞꯇ ꯊꯝꯕꯒꯤ ꯃꯍꯨꯠꯇ ꯄꯨꯂꯤꯁ ꯄꯥꯔꯁꯅꯦꯜꯁꯤꯡꯒ ꯂꯣꯏꯅꯅ ꯕꯥꯔꯤꯛꯇ ꯂꯦꯛ ꯆꯥꯗꯨꯅ ꯂꯩꯔꯛꯈꯤꯕꯅꯤ꯫ ꯍꯧꯈꯤꯕ ꯅꯣꯡꯉꯥꯜꯂꯝꯗꯥꯏꯗ ꯄꯥꯔꯁꯅꯦꯜ ꯑꯃ ꯋꯥꯔꯀꯤꯡ ꯆꯠꯂꯨꯅꯕ ꯕꯥꯔꯤꯛꯇꯒꯤ ꯍꯧꯒꯠꯂꯒ ꯆꯠꯈꯤ꯫ ꯃꯇꯝꯗꯨꯗ ꯑꯦꯀ꯭ꯌꯨꯁ ꯑꯁꯤꯅ ꯕꯥꯔꯤꯛ ꯑꯗꯨꯒꯤ ꯊꯣꯡ ꯑꯗꯨ ꯐꯥꯎꯕ ꯂꯣꯟꯁꯤꯜꯂꯒ ꯂꯩꯍꯧꯕ ꯊꯦꯡꯅꯈꯤ꯫ ꯅꯣꯡꯉꯥꯜꯂꯛꯂꯕ ꯃꯇꯝꯗ ꯕꯥꯔꯤꯛꯇ ꯇꯨꯝꯂꯤꯕ ꯄꯥꯔꯁꯅꯦꯜ ꯈꯔꯒꯤ ꯐꯨꯔꯤꯠꯈꯥꯎꯗ ꯌꯥꯎꯕ ꯁꯦꯜꯁꯤꯡ ꯍꯨꯔꯥꯜꯂꯒ ꯃꯍꯥꯛ ꯅꯥꯟꯊꯣꯛꯈ꯭ꯔꯦ ꯍꯥꯏꯕ ꯈꯪꯂꯛꯈꯤꯕꯅꯤ꯫